ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯃꯔꯩ ꯀꯟꯕꯤ ꯅꯨꯄꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ ꯈꯨꯜ ꯑꯁꯤꯗ ꯊꯔꯣ ꯀꯧꯕꯤ ꯅꯨꯄꯤ ꯑꯃ ꯂꯩꯔꯝꯃꯤ, ꯑꯗꯨꯒ ꯃꯥꯒꯤ ꯃꯆꯥꯅꯨꯄꯥ ꯑꯃꯒ ꯃꯆꯥꯅꯨꯄꯤ ꯑꯃꯒꯁꯨ ꯂꯩꯔꯝꯃꯤ꯫ ꯅꯨꯄꯥꯅ ꯑꯍꯟꯅꯤ, ꯅꯨꯄꯥ ꯑꯗꯨꯒꯤ ꯃꯃꯤꯡꯅ ꯊꯧꯕ ꯀꯧꯔꯝꯃꯤ, ꯑꯗꯨꯒ ꯅꯨꯄꯤꯗꯨꯒꯤ ꯃꯃꯤꯡꯅ ꯂꯥꯏꯖ ꯀꯧꯔꯝꯃꯤ꯫ ꯂꯥꯏꯖ ꯃꯕꯨꯡꯅ ꯌꯥꯝꯅ ꯂꯨꯅ ꯇꯧꯕꯤꯔꯝꯃꯤ꯫ ꯑꯌꯨꯛꯀꯤ ꯃꯇꯝꯅꯤ, ꯊꯔꯣ ꯐꯤ ꯁꯥꯗꯨꯅ ꯂꯩꯔꯤꯕ ꯃꯆꯥꯅꯨꯄꯤ ꯑꯗꯨꯗ ꯑꯣꯟꯁꯤꯟꯗꯨꯅ, "ꯕꯦꯝꯃ, ꯀꯩ ꯍꯥꯏꯒꯦ ꯏꯃꯥ? ꯏꯃꯥ ꯉꯁꯤꯗꯤꯅꯦ ꯊꯕꯛ ꯑꯃ ꯉꯟꯅ ꯆꯠꯀꯗꯕ ꯂꯩ, ꯆꯥꯛꯇꯣ ꯈꯔ ꯉꯟꯅ ꯊꯣꯡ." "ꯑꯁ, ꯑꯩꯅꯗꯤ ꯊꯦꯡꯅ ꯊꯣꯡꯒꯦ ꯇꯧꯔꯒ ꯍꯣꯔꯦꯟ ꯍꯜꯂꯛꯄꯗ ꯊꯦꯡꯅꯤ, ꯆꯥꯛ ꯆꯥꯔꯒ ꯆꯠꯈꯤꯒꯦꯅ ꯇꯧꯕꯅꯤꯅꯦꯍꯦ." "ꯍꯣꯏ, ꯑꯗꯨꯗꯤ ꯊꯣꯡꯉꯒꯦ." "ꯊꯣꯡꯉꯣ ꯊꯣꯡꯉꯣ, ꯆꯥꯛ ꯆꯥꯔꯒ ꯆꯠꯇ꯭ꯔꯗꯤ ꯍꯣꯔꯦꯟ ꯂꯥꯝꯕꯗ ꯁꯤꯔꯅꯤ." "ꯑꯗꯣ ꯏꯃꯥ, ꯀꯩꯗꯧꯔꯒꯦ? ꯃꯅꯤꯡꯗ ꯏꯁꯤꯡ ꯑꯁꯥꯕ ꯈꯤꯇ ꯂꯨꯝꯕꯛꯑꯣ, ꯌꯥꯝꯗꯕꯤꯗ." "ꯀꯔꯤꯒꯤꯅꯣ? ꯀꯔꯤꯒꯤ ꯑꯣꯏꯗꯣꯏꯅꯣ? ꯏꯔꯨ ꯂꯨꯖꯅꯕꯅꯤ." "ꯍꯩꯃꯥ, ꯁꯥꯔꯀꯥꯟꯁꯤꯗ ꯏꯁꯤꯡ ꯑꯁꯥꯕꯗꯨꯅ ꯂꯨꯗꯣꯏꯕ? ꯑꯁꯥꯕ ꯉꯥꯛꯇ ꯂꯨꯗꯣꯏ ꯅꯠꯇꯤꯌꯦ, ꯑꯏꯪꯕꯁꯨ ꯌꯥꯅꯔꯒ ꯂꯨꯗꯣꯏꯅꯤ." "ꯏꯁꯤꯡ ꯑꯁꯥꯕꯅ ꯂꯨꯗ꯭ꯔꯁꯨ ꯌꯥꯔꯕꯅꯤꯅꯦ, ꯍꯧꯖꯤꯛ ꯁꯥꯔꯕꯅꯤ, ꯑꯏꯪꯕꯅ ꯑꯗꯨꯝ ꯂꯨꯖꯕ ꯉꯝꯂꯕꯅꯤ." "ꯑꯁ, ꯑꯩ ꯉꯝꯗꯦꯕ ꯏꯃꯥ, ꯅꯪ ꯉꯝꯃꯁꯨ." "ꯏꯃꯥ ꯍꯦꯛ ꯄꯦꯝꯃ, ꯂꯨꯝꯃꯣꯀꯣ ꯏꯃꯥ." "ꯍꯣꯏ ꯍꯣꯏ ꯍꯣꯏ, ꯑꯗꯨꯅꯦꯕ, ꯏꯃꯥꯅ ꯏꯁꯤꯡ ꯂꯨꯝꯃꯤꯉꯩꯗꯅꯦ ꯑꯩ ꯏꯟꯖꯥꯡ ꯁꯦꯝꯃꯒꯦꯕ." ꯊꯔꯣ ꯃꯨꯔꯨꯝ ꯃꯨꯔꯨꯝ ꯁꯣꯟꯗꯨꯅ ꯃꯅꯤꯡꯂꯣꯝꯗ ꯆꯪꯈꯤ꯫ ꯑꯁꯤꯕꯨ ꯃꯌꯨꯝ ꯄꯥꯜꯂꯒ ꯀꯃꯥꯏꯅ ꯇꯧꯗꯣꯏꯅꯣ ꯈꯪꯗꯦꯕ. ꯁꯣꯝꯗ ꯊꯧꯕꯁꯨ ꯊꯣꯛꯂꯛꯇꯨꯅ, "ꯏꯆꯟꯇꯣꯝꯕꯤ, ꯏꯃꯥꯒ ꯀꯔꯤ ꯀꯔꯤ ꯍꯥꯏꯅꯔꯤꯅꯣ?" "ꯇꯥꯆꯧ, ꯏꯃꯥꯗ ꯏꯁꯤꯡ ꯂꯨꯝꯃꯣ ꯏꯔꯨꯖꯅꯕꯅ ꯍꯥꯏꯔꯝꯕꯅꯤꯗ." "ꯆꯥꯛ ꯊꯣꯡꯉꯒꯦ ꯍꯥꯏꯔꯣ?" "ꯍꯣꯏ, ꯏꯃꯥ ꯊꯕꯛ ꯉꯟꯅ ꯆꯠꯀꯅꯤ ꯍꯥꯏꯌꯦ, ꯉꯟꯅ ꯊꯣꯡꯉꯣꯌꯦ." "ꯊꯣꯡꯉꯣ ꯊꯣꯡꯉꯣ ꯑꯗꯨꯗꯤ." "ꯑꯗꯨ ꯇꯥꯆꯧ." "ꯀꯩꯅꯣ ꯍꯥꯏꯌꯨꯅꯦ?" "ꯇꯥꯆꯧ, ꯉꯥ ꯊꯣꯡꯁꯦ." "ꯍꯥ, ꯉꯥ ꯊꯣꯡꯁꯤꯕ?" "ꯍꯣꯏ." "ꯍꯧꯖꯤꯛꯄꯣ?" "ꯍꯣꯏ, ꯀꯩꯊꯦꯜꯗꯒꯤ ꯊꯣꯛꯑꯒ ꯐꯠ ꯂꯩꯔꯨꯆꯣꯕ. ꯉꯔꯥꯡꯗ ꯌꯦꯟ ꯆꯥꯕꯗ ꯉꯥꯏꯔꯤ." "ꯑꯗꯣ ꯑꯩ ꯆꯥꯅꯤꯡꯉꯦ ꯍꯥꯏꯕ." "ꯍꯣꯏ ꯍꯣꯏ, ꯇꯥꯆꯧ ꯂꯩꯔꯨꯔꯒꯦ." ꯑꯗꯨꯅꯦꯕ, ꯇꯥꯆꯧ ꯂꯩꯕ ꯊꯣꯛꯑꯦꯀꯣ." ꯑꯁꯨꯝꯅ ꯊꯧꯕ ꯊꯣꯛꯈ꯭ꯔꯦ꯫ ꯂꯥꯏꯖꯅ ꯆꯥꯛ ꯊꯣꯡꯗꯨꯅ ꯂꯩꯔꯤꯉꯩ ꯂꯥꯡꯂꯦꯟꯗꯨ ꯂꯥꯛꯇꯨꯅ, "ꯂꯥꯏꯖ, ꯂꯥꯏꯖ, ꯀꯥꯏꯗ ꯂꯩꯒꯦ?" "ꯑꯩ ꯆꯥꯛꯈꯨꯝꯗ ꯂꯩꯌꯦ, ꯆꯪꯉꯛꯑꯣ." "ꯆꯥꯛ ꯊꯣꯡꯉꯤꯔꯣ?" "ꯅꯍꯥꯟꯈꯩꯗꯤ ꯊꯦꯡꯅ ꯊꯣꯡꯗꯥꯏꯅꯦ, ꯉꯁꯤꯗꯤ ꯉꯟꯅ ꯊꯣꯡꯉꯝꯃꯤꯅ." "ꯏꯃꯥꯗꯣ ꯊꯕꯛ ꯑꯃ ꯉꯟꯅ ꯆꯠꯀꯅꯤ ꯍꯥꯏꯌꯦ." "ꯑꯣ, ꯑꯗꯨꯒꯤ ꯑꯣꯏꯔꯦ. ꯅꯠꯇ꯭ꯔꯗꯤ ꯊꯦꯡꯅ ꯊꯣꯡꯒꯗꯧꯅꯤ ꯏꯕꯦꯝꯃ." "ꯀꯩ ꯏꯟꯖꯥꯡꯅꯣ?" "ꯉꯥ ꯊꯣꯡꯒꯦ ꯇꯧꯏꯅꯤ." "ꯑꯁ, ꯍꯥꯎꯔꯅꯤꯍꯦ. ꯑꯩꯈꯣꯏꯗ ꯆꯥꯈ꯭ꯔꯁꯦ." "ꯌꯥꯏꯅꯦ, ꯍꯥꯎꯗꯣꯏꯅꯤꯅ ꯑꯩꯈꯣꯏꯗꯤ ꯍꯪꯒꯥꯝ ꯊꯣꯡꯍꯧꯋꯤ." "ꯌꯥꯔꯦ, ꯆꯥꯔꯨꯅꯨ ꯅꯣꯏꯒꯤꯗꯣ." "ꯍꯣꯏ, ꯑꯗꯣ ꯀꯩ ꯂꯩꯒꯦ ꯅꯪꯅ ꯂꯥꯛꯏꯁꯤꯕꯣ?" "ꯁꯨꯝ ꯌꯨꯝꯗ ꯂꯩꯕꯗꯣ ꯇꯜꯂꯦꯅ ꯂꯥꯛꯄꯅꯤ." "ꯅꯪꯒ ꯂꯩꯔꯨꯔꯒꯦꯅ ꯂꯥꯛꯏꯅꯤ." "ꯑꯦ, ꯅꯪꯒꯤ ꯐꯅꯦꯛꯇꯣ ꯂꯣꯏꯈ꯭ꯔꯕꯣ?" "ꯂꯣꯏꯈ꯭ꯔꯦ, ꯑꯗꯨꯅ ꯉꯁꯤꯗꯤ ꯊꯕꯛ ꯑꯝꯇ ꯂꯩꯇ꯭ꯔꯦ." "ꯑꯩꯒꯤꯗꯤ ꯂꯣꯏꯗ꯭ꯔꯤ ꯏꯕꯦꯝꯃ." "ꯅꯪꯅ ꯀꯣꯟꯅ ꯍꯧꯔꯤꯗꯨꯗꯤ?" "ꯑꯩꯅ ꯍꯥꯜꯂꯤꯗꯨꯗꯤ ꯍꯧꯕ, ꯑꯗꯨꯒꯤꯅꯤ." "ꯍꯣꯏ, ꯑꯗꯨꯕꯨꯗꯤ. ꯑꯗꯣ ꯑꯩꯗꯤ ꯇꯟꯗꯅ ꯌꯥꯝꯅꯁꯨ ꯁꯥꯗꯦꯗ. ꯑꯩꯒꯤꯗꯤ ꯍꯌꯦꯡ ꯏꯃꯥꯅ ꯂꯪ ꯑꯅꯧꯕ ꯂꯧꯔꯅꯤ ꯍꯥꯏ." "ꯑꯗꯨꯗꯤ ꯑꯅꯧꯕ ꯂꯥꯛꯑꯒ ꯑꯃꯨꯛ ꯁꯥꯕ ꯇꯥꯔꯦꯅꯦ." "ꯍꯣꯏ." "ꯀꯩ ꯃꯆꯨ ꯁꯥꯗꯣꯏꯅꯣ?" "ꯑꯉꯥꯡꯕ ꯑꯣꯏꯅ ꯁꯥꯁꯤꯔꯥꯅ ꯈꯜꯂꯤꯅꯤ." "ꯑꯗꯨ ꯑꯣꯏꯔꯗꯤ ꯑꯩ ꯁꯨꯝꯕ ꯂꯧꯍꯧꯒꯦ." "ꯑꯩꯒꯤꯗꯤ ꯈꯔ ꯊꯥꯅ ꯁꯥꯒꯗꯕ." "ꯍꯣꯏꯍꯦ, ꯑꯩꯅ ꯍꯦꯟꯅ ꯈꯪꯉꯤ. ꯍꯌꯦꯡꯋꯥꯏ ꯅꯪ ꯂꯧꯕ ꯀꯥꯟꯗꯁꯨꯅꯦ ꯑꯩꯅ ꯊꯥꯅ ꯁꯥꯕꯤꯅꯤꯕ." ꯇꯟꯖꯥ ꯑꯗꯨꯗ ꯊꯔꯣ ꯆꯪꯉꯛꯇꯨꯅ, "ꯍꯩꯃꯥ, ꯏꯆꯥ ꯂꯥꯡꯂꯦꯟꯁꯨ ꯂꯥꯛꯑꯝꯃꯤꯅ." "ꯍꯣꯏ ꯃꯥ, ꯁꯦꯁꯦ, ꯏꯔꯣꯟꯕꯗ ꯊꯥꯛꯅꯅꯕ ꯃꯔꯣꯏ ꯍꯦꯛꯂꯛꯄꯅꯤ." "ꯍꯣꯏ ꯃꯥ." "ꯏꯔꯣꯟꯁꯜꯂꯕ ꯅꯠꯇ꯭ꯔꯣ?" "ꯏꯔꯣꯟꯗ꯭ꯔꯦ." "ꯑꯗꯨꯗꯤ ꯀꯔꯤ ꯇꯧꯁꯜꯂꯕ?" "ꯉꯥ ꯑꯣꯏꯅ ꯊꯣꯡꯉꯦ." "ꯑꯦ, ꯉꯥꯕ?" "ꯑꯩꯅ ꯃꯅꯝ ꯅꯨꯡꯁꯤꯕ ꯃꯅꯝꯃꯤ ꯈꯜꯂꯤꯅꯤ." "ꯑꯩꯅ ꯊꯣꯡꯕꯗꯤ ꯃꯅꯝ ꯅꯨꯡꯁꯤꯕꯅꯦ." "ꯅꯠꯇꯦ, ꯀꯗꯥꯏꯗꯩ ꯉꯥꯅꯣꯕ ꯅꯪꯅ ꯊꯣꯡꯉꯤꯁꯤ?" "ꯇꯥꯆꯧꯅ ꯂꯩꯔꯛꯄ." "ꯍꯩꯃꯥ, ꯉꯔꯥꯡꯗ ꯌꯦꯟ ꯆꯥꯗ ꯉꯥꯏꯔꯤ, ꯅꯪ ꯑꯃꯅꯦ ꯑꯍꯥꯎꯕ ꯆꯥꯕ ꯄꯥꯝꯈ꯭ꯔꯦ." "ꯑꯩꯅ ꯂꯩꯕ ꯅꯠꯇꯤꯌꯦ, ꯇꯥꯆꯧꯅ ꯂꯩꯕꯅꯤ." "ꯈꯪꯉꯦ, ꯌꯥꯔꯦ. ꯑꯗꯣ ꯅꯪꯅ ꯅꯤꯡꯉꯥꯏ ꯇꯧꯔꯒ ꯂꯩꯍꯜꯂꯤ ꯅꯠꯇ꯭ꯔꯣ?" ꯊꯔꯣꯗꯨ ꯉꯥꯡꯂꯝꯗꯨꯅ ꯊꯣꯛꯈ꯭ꯔꯦ꯫ ꯂꯥꯡꯂꯦꯟꯅ, "ꯅꯪꯁꯨ ꯑꯍꯥꯎꯕ ꯆꯥꯕꯗꯤ ꯐꯖꯅ ꯄꯥꯝꯕꯅꯤ." "ꯈꯪꯗꯦ, ꯌꯥꯝ ꯄꯥꯝꯃꯦ ꯑꯩꯗꯤ." "ꯅꯪ ꯂꯧꯕ ꯅꯨꯄꯥꯗꯣ ꯌꯥꯝ ꯅꯨꯡꯉꯥꯏꯇ꯭ꯔꯗꯤ ꯌꯥꯔꯣꯏ." "ꯇꯥ ꯄꯥꯔꯤ ꯍꯣꯏꯒꯤꯗꯤ ꯌꯥꯝ ꯅꯨꯡꯉꯥꯏꯔꯤꯗꯨꯗꯤ." "ꯍꯣꯏ, ꯑꯗꯨꯕꯨꯗꯤ. ꯑꯗꯣ ꯅꯪꯗꯤ ꯑꯍꯥꯎꯕ ꯐꯅꯌꯥꯝ ꯑꯃ ꯆꯥꯔꯁꯨ ꯁꯨꯡꯅꯣꯏ ꯅꯣꯏꯗꯦ."
ꯑꯁꯦꯡꯕ ꯑꯩꯁꯦ ꯐꯅꯌꯥꯝꯗꯤ ꯆꯥꯕꯅꯤ ꯑꯗꯨ ꯅꯣꯏꯕ ꯁꯨꯛꯌꯥ ꯌꯥꯗꯤꯌꯦ ꯑꯗꯨꯅꯤ ꯑꯩꯅ ꯃꯔꯣꯜ ꯑꯃ ꯈꯤꯇꯪ ꯆꯥꯕꯗ ꯍꯦꯛꯇ ꯅꯣꯏꯕ ꯑꯩꯁꯨ ꯑꯗꯨꯃꯥꯏꯅ ꯇꯧꯔꯗꯤ ꯐꯕ ꯄꯥꯝꯃꯨ ꯅꯣꯏ ꯏꯕꯦꯝꯃ ꯌꯥꯝ ꯋꯥꯕꯅꯤ ꯆꯥꯅꯤꯡꯕ ꯑꯝꯇ ꯆꯥꯕ ꯐꯪꯗꯦ ꯑꯩꯅ ꯅꯪꯒꯤ ꯑꯗꯨꯃꯥꯏꯅꯒ ꯇꯧꯔꯝꯃꯕ ꯑꯁ ꯑꯩꯅ ꯆꯥꯒꯗꯕ ꯃꯌꯥꯝꯁꯤꯗꯤ ꯍꯣꯏꯅꯦ ꯑꯗꯨꯕꯨꯗꯤ ꯁꯣꯝꯗ ꯃꯄꯥꯟꯗꯅ ꯊꯔꯣꯅ ꯏꯕꯨꯡꯉꯣ ꯀꯩ ꯍꯥꯏꯒꯦ ꯃꯥ ꯅꯪꯅ ꯅꯆꯟꯅꯨꯄꯤ ꯑꯁꯤꯅ ꯍꯥꯏꯕ ꯑꯗꯨꯝ ꯏꯜꯂꯒ ꯂꯩꯔꯗꯤ ꯌꯥꯔꯔꯣꯏꯅꯦ ꯏꯃꯥ ꯏꯆꯟꯇꯣꯝꯕꯤꯒꯤ ꯅꯤꯡꯉꯥꯏ ꯏꯃꯥꯁꯨ ꯈꯪꯉꯤꯗꯨꯅꯤ ꯍꯩꯃꯥ ꯃꯥꯒꯤ ꯅꯤꯡꯉꯥꯏꯗ ꯅꯪ ꯁꯨꯝ ꯌꯥꯔꯒ ꯂꯩꯔꯒꯦ ꯍꯥꯏꯔꯕ ꯑꯁ ꯌꯥꯍꯧꯗꯕꯗꯅꯦ ꯃꯥꯅꯅꯦ ꯇꯧꯔꯛꯇꯣꯏ ꯃꯌꯥꯝꯗꯣ ꯑꯩꯉꯣꯟꯗꯗꯤ ꯅꯤꯡꯉꯥꯏꯁꯦ ꯄꯥꯛ ꯇꯧꯕ ꯉꯝꯗꯦ ꯌꯥꯒꯟꯗꯦ ꯈꯪꯕꯅꯤꯅ ꯅꯪꯉꯣꯟꯗꯗꯤ ꯌꯥꯕꯅꯤꯅ ꯆꯪꯁꯤꯟ ꯇꯧꯔꯤꯗꯣ ꯌꯥꯗꯕ ꯉꯝꯗꯦꯅꯦ ꯏꯃꯥ ꯅꯪꯅ ꯑꯗꯨꯃꯥꯏꯅ ꯁꯨꯝ ꯌꯥꯔꯗꯤ ꯍꯌꯦꯡꯋꯥꯏ ꯁꯣꯏꯔꯛꯀꯅꯤꯀꯣ ꯀꯩꯁꯨ ꯇꯧꯔꯣꯏꯗ ꯏꯃꯥ ꯁꯨꯝ ꯀꯦꯖꯔꯤꯅꯤ ꯃꯥꯒꯤ ꯀꯦꯖꯕꯁꯤ ꯍꯦꯟꯃꯟꯈ꯭ꯔꯦ ꯑꯩꯈꯣꯏꯗ ꯀꯦꯗꯗꯅ ꯀꯅꯥꯗ ꯀꯦꯗꯣꯏꯅꯣ ꯏꯃꯥ ꯀꯦꯖꯁꯅꯨ ꯀꯪꯈꯠꯂꯨ ꯀꯪꯈꯠꯄꯒꯤ ꯋꯥ ꯅꯠꯇꯦꯃꯤ ꯏꯃꯥ ꯅꯪꯕꯣ ꯃꯃꯥ ꯊꯔꯣꯅ ꯍꯌꯦꯡ ꯁꯣꯏꯔꯒꯅꯦ ꯅꯪꯉꯣꯟꯗꯅꯦ ꯑꯩꯅ ꯂꯣꯏ ꯇꯥꯏꯅꯗꯣꯏꯁꯦ ꯑꯁ ꯅꯪꯁꯤꯗꯤꯕ ꯏꯃꯥ ꯅꯨꯡꯊꯤꯜꯒꯤ ꯃꯇꯝꯅꯤ ꯂꯥꯏꯖꯒ ꯂꯥꯡꯂꯦꯟꯒꯗꯣ ꯏꯁꯤꯡ ꯁꯣꯛꯄ ꯊꯣꯛꯂꯛꯏ ꯂꯥꯏꯖꯅ ꯉꯁꯤꯗꯤ ꯅꯣꯡ ꯃꯪꯕꯗꯧꯅ ꯇꯧꯗ꯭ꯔꯣ ꯅꯣꯡꯁꯦ ꯆꯨꯔꯛꯀꯗꯕ ꯃꯥꯜꯂꯤ ꯆꯨꯔꯛꯑꯗꯤ ꯐꯩ ꯍꯥꯏꯅꯤꯅꯦ ꯀꯩꯗ ꯐꯔꯤꯕ ꯂꯝꯕꯤꯒꯁꯦ ꯂꯩꯈꯣꯝ ꯊꯣꯛꯑꯒ ꯑꯩꯗꯤ ꯅꯣꯡ ꯆꯨꯕꯁꯦ ꯇꯨꯝꯕ ꯌꯥꯝ ꯅꯨꯡꯉꯥꯏ ꯏꯁ ꯇꯨꯝꯕꯒꯤ ꯑꯣꯏꯔꯦ ꯍꯣꯏ ꯅꯣꯡꯒ ꯀꯟꯅ ꯆꯨꯔꯒ ꯇꯨꯝꯕꯒꯤ ꯈꯨꯅꯨꯡꯉꯥꯏꯗꯨꯗꯤ ꯑꯩꯗꯤ ꯅꯣꯡ ꯇꯥꯕꯁꯦ ꯌꯥꯝ ꯀꯤꯖꯩ ꯅꯣꯡ ꯇꯥꯕꯕꯨ ꯀꯤꯖꯩ ꯑꯉꯥꯎꯕꯤꯁꯤꯗꯤ ꯑꯁꯦꯡꯕꯩꯅꯤ ꯑꯩꯗꯤ ꯀꯩꯝꯇ ꯀꯤꯗꯦꯗ ꯑꯗꯣ ꯉꯁꯤ ꯅꯠꯇ꯭ꯔꯣ ꯇꯥ ꯄꯥꯔꯤ ꯅꯈꯣꯏ ꯑꯅꯤ ꯎꯅꯅꯤ ꯍꯥꯏꯕꯗꯣ ꯃꯥꯅꯤ ꯄꯨꯈ꯭ꯔꯤ ꯃꯄꯥꯜꯗ ꯉꯥꯏꯔꯒ ꯂꯩꯔꯝꯃꯅꯤ ꯅꯣꯏ ꯑꯅꯤꯗꯤ ꯈꯨꯜ ꯂꯩꯀꯥꯏꯅꯤꯅ ꯎꯅꯅꯤꯡꯕ ꯃꯇꯝꯗ ꯑꯗꯨꯝ ꯎꯅꯕ ꯐꯪꯉꯤ ꯍꯣꯏ ꯅꯪꯒꯤꯗꯤ ꯂꯥꯞꯄꯅꯤꯅ ꯑꯗꯨꯅꯦ ꯑꯗꯨꯅ ꯑꯃꯨꯛ ꯌꯥꯝ ꯅꯨꯡꯉꯥꯏꯇꯦ ꯎꯅꯤꯡꯉꯀꯥꯟꯗꯅꯦ ꯎꯅꯕ ꯐꯪꯗꯕꯒꯤ ꯑꯁꯨꯝꯅ ꯃꯈꯣꯏ ꯑꯅꯤ ꯋꯥꯔꯤ ꯁꯥꯗꯨꯅ ꯂꯥꯛꯄꯗ ꯄꯨꯈ꯭ꯔꯤ ꯑꯆꯧꯕ ꯑꯗꯨ ꯌꯧꯔꯛꯂꯝꯃꯤ ꯂꯥꯡꯂꯦꯟꯅ ꯇꯥ ꯄꯥꯔꯤꯗꯤ ꯂꯩꯕ ꯎꯗꯦꯗ ꯃꯥꯅ ꯁꯤꯗ ꯉꯥꯏꯔꯝꯒꯅꯤꯅ ꯍꯥꯏꯕꯅꯤ ꯑꯩꯈꯣꯏꯅ ꯍꯥꯟꯕ ꯑꯣꯏꯔꯝꯃꯅꯤ ꯏꯁꯤꯡ ꯁꯣꯛꯑꯒ ꯉꯥꯏꯍꯥꯛ ꯉꯥꯏꯔꯁꯦ ꯑꯁꯨꯝꯅ ꯃꯈꯣꯏ ꯑꯅꯤ ꯏꯁꯤꯡ ꯁꯣꯛꯂꯕ ꯃꯇꯨꯡꯗ ꯂꯥꯡꯂꯦꯟꯅ ꯁ꯭ꯋꯥꯏꯁꯤꯗ ꯐꯝꯃꯒ ꯉꯥꯏꯍꯥꯛ ꯉꯥꯏꯔꯁꯦ ꯆꯪꯉꯁꯤ ꯂꯥꯛꯑꯣ ꯀꯩꯅꯣꯝ ꯇꯧꯔꯛꯏꯗꯨꯅ ꯉꯥꯏꯔꯒꯨꯝꯁꯤ ꯆꯪꯉꯁꯤ ꯍꯧꯔꯕꯣ ꯅꯪꯒꯤ ꯍꯧꯅꯕꯤꯗꯣ ꯃꯤ ꯈꯨꯗꯣꯡ ꯆꯥꯗꯕꯒꯤ ꯑꯣꯏꯔꯝꯒꯅꯤ ꯉꯥꯏꯍꯥꯛꯇꯤ ꯉꯥꯏꯕ ꯌꯥꯏꯗꯅ ꯇꯟꯖꯥꯗꯨꯗ ꯄꯥꯔꯤ ꯂꯥꯛꯏ ꯂꯥꯡꯂꯦꯟꯅ ꯍꯥꯏꯅꯔꯤꯉꯩꯗ ꯂꯥꯛꯄꯨ ꯂꯥꯛꯑꯦꯗꯣ ꯑꯩ ꯑꯁ꯭ꯋꯥꯏꯗ ꯂꯩꯔꯝꯃꯒꯦꯀꯣ ꯋꯥꯗꯣ ꯍꯥꯏꯔꯒ ꯂꯥꯡꯂꯦꯟꯗꯤ ꯈꯔ ꯆꯠꯊꯣꯛꯇꯨꯅ ꯂꯩꯈ꯭ꯔꯦ ꯄꯥꯔꯤꯅ ꯂꯥꯏꯖꯒꯤ ꯃꯅꯥꯛꯇ ꯆꯪꯁꯤꯟꯗꯨꯅ ꯊꯣꯛꯂꯛꯄ ꯀꯌꯥꯝ ꯀꯨꯏꯔꯒꯦ ꯂꯥꯏꯖ ꯁꯥꯎꯅ ꯇꯥ ꯄꯥꯔꯤꯕꯨ ꯁꯤꯗ ꯉꯥꯏꯔꯝꯒꯦ ꯍꯥꯏꯗꯥꯏꯅꯦ ꯑꯗꯨꯒ ꯉꯥꯏꯔꯝꯗꯕ ꯍꯧꯖꯤꯛ ꯊꯣꯛꯂꯛꯏꯁꯤꯗꯤ ꯑꯗꯣ ꯑꯩ ꯊꯣꯛꯂꯛꯇ꯭ꯔꯤꯉꯩꯗ ꯍꯥꯟꯅ ꯉꯥꯏꯔꯝꯒꯗꯕ ꯅꯠꯇ꯭ꯔꯣ ꯌꯨꯝꯗꯅꯦ ꯈꯨꯠ ꯊꯥꯗꯣꯛꯄ ꯌꯥꯗꯕ ꯊꯕꯛ ꯑꯃ ꯇꯧꯔꯒ ꯂꯩꯔꯨꯔꯕ ꯑꯩ ꯆꯪꯉꯒꯦ ꯂꯥꯏꯖꯥ ꯅꯪꯒꯤꯁꯦ ꯁꯥꯎꯔꯤꯔꯣ ꯑꯩ ꯁꯥꯎꯗꯦ ꯁꯥꯎꯔꯅꯨꯁꯦ ꯃꯇꯨꯡꯗꯅꯦ ꯑꯩꯅ ꯍꯥꯟꯅ ꯉꯥꯏꯔꯝꯃꯒꯦꯕ ꯇꯥ ꯄꯥꯔꯤꯒꯤꯗꯣ ꯑꯩ ꯊꯧꯁꯥꯗ꯭ꯔꯤ ꯅꯠꯇ꯭ꯔꯣ ꯑꯗꯨꯒꯤ ꯅꯠꯇꯦ ꯃꯤꯂꯥꯏꯖꯥ ꯏꯕꯥꯅꯤ ꯎꯅꯁꯦ ꯍꯥꯏꯔꯗꯤꯅꯦ ꯋꯥꯈꯜꯒꯗꯣ ꯂꯥꯡꯗꯅ ꯍꯔꯥꯎꯗꯅ ꯍꯥꯟꯅ ꯑꯩꯕꯨ ꯉꯥꯏꯔꯝꯒꯗꯕ ꯅꯠꯇ꯭ꯔꯣ ꯉꯁꯤ ꯈꯛꯇ ꯁꯤꯕꯨ ꯍꯥꯟꯅ ꯑꯗꯨꯝ ꯑꯩꯅ ꯉꯥꯏꯔꯝꯃꯤꯗꯨꯗꯤ ꯂꯥꯏꯖꯥ ꯍꯥꯟꯅ ꯅꯨꯡꯁꯤꯔꯒ ꯍꯧꯖꯤꯛꯅ ꯑꯩꯁꯦ ꯅꯨꯡꯁꯤꯗ꯭ꯔꯕ ꯅꯠꯇ꯭ꯔꯣ ꯂꯥꯏꯖꯥ ꯃꯔꯩ ꯌꯥꯝ ꯇꯧꯒꯅꯨꯀꯣ ꯑꯩꯅꯗꯤ ꯁꯣꯝꯗ ꯇꯥ ꯄꯥꯔꯤꯅ ꯉꯥꯏꯔꯝꯃꯅꯤ ꯍꯥꯏꯗꯅ ꯍꯔꯥꯎ ꯀꯦꯗꯅ ꯊꯣꯛꯂꯛꯄ ꯇꯥ ꯄꯥꯔꯤꯒ ꯎꯅꯔꯛꯑꯗꯕꯅꯤ ꯍꯥꯏꯗꯅ ꯑꯩꯁꯨ ꯈꯪꯉꯦꯕ ꯑꯗꯣ ꯑꯩ ꯆꯪꯉꯒꯦ ꯂꯥꯡꯂꯦꯟ ꯑꯗꯨ ꯐꯠ ꯆꯠꯈꯤꯔꯝꯃꯤ ꯄꯥꯔꯤ ꯂꯥꯡꯂꯦꯟꯕꯨ ꯀꯧꯗꯨꯅ ꯂꯩꯍꯧꯏ ꯂꯥꯡꯂꯦꯟꯅ ꯑꯃꯨꯛ ꯀꯩꯗꯧꯅꯩꯅꯣ ꯀꯩꯁꯨ ꯇꯧꯗꯦ ꯇꯥ ꯄꯥꯔꯤꯅ ꯀꯧꯗꯅ ꯂꯩꯍꯧꯔꯤꯁꯤꯗꯤ ꯈꯪꯗꯦ ꯑꯩ ꯅꯪꯒꯤ ꯍꯧꯅꯕꯤꯗꯣ ꯑꯃꯨꯛ ꯇꯧꯔꯝꯃꯕ ꯁꯥꯎꯅꯤꯡꯉꯛꯄ ꯍꯦꯛꯇ ꯅꯪꯁꯤꯗꯤꯕ ꯌꯥꯆꯪꯉꯛꯄꯒꯤ ꯃꯇꯝꯅꯤ ꯊꯔꯣꯅ ꯌꯥꯆꯪꯉꯛꯄꯁꯤꯅꯅꯦ ꯎꯔꯛ ꯋꯥꯔꯛ ꯑꯣꯏꯕꯒꯤ ꯀꯥꯡꯁꯦ ꯌꯥꯝ ꯆꯤꯛꯏ ꯊꯧꯕꯅ ꯁ꯭ꯋꯥꯏꯁꯦ ꯃꯩ ꯈꯔ ꯊꯥꯗꯣꯛꯑꯗꯤ ꯐꯅꯤ ꯏꯃꯥ ꯍꯧꯖꯤꯛ ꯊꯥꯁꯦ ꯍꯥꯏꯔꯅꯦ ꯍꯣꯏ ꯏꯃꯥ ꯂꯥꯏꯖꯁꯨ ꯊꯣꯔꯛꯇꯨꯅ ꯇꯥꯆꯧ ꯍꯥꯎꯅꯦ ꯍꯥꯏ ꯏꯁꯤꯡ ꯁꯣꯛꯄ ꯍꯜꯂꯛꯑꯕꯣ ꯍꯣꯏ ꯏꯃꯥ ꯇꯥꯆꯧ ꯀꯩꯅꯣꯝꯇ ꯍꯥꯏꯒꯦ ꯀꯩꯅꯣ ꯍꯥꯏꯌꯨꯅꯦ ꯅꯪ ꯇꯥꯆꯧꯗ ꯀꯔꯤꯃꯨ ꯍꯥꯏꯔꯒ ꯅꯤꯡꯉꯥꯏ ꯇꯧꯗꯣꯔꯦ ꯏꯃꯥ ꯅꯪ ꯌꯥꯎꯁꯜꯂꯛꯀꯅꯨꯕ ꯍꯥꯏꯔꯣ ꯏꯆꯟꯇꯣꯝꯕꯤꯕꯨ ꯀꯔꯤ ꯍꯥꯏꯒꯦ ꯍꯥꯏꯅꯣ ꯅꯨꯃꯤꯗꯥꯡꯒꯤ ꯆꯥꯛꯇꯣ ꯇꯥꯆꯧꯅ ꯊꯣꯡꯉꯣꯕ ꯑꯩ ꯌꯥꯝ ꯇꯜꯂꯦꯕ
ꯑꯗꯨꯒꯤ ꯑꯣꯏꯔꯦ ꯊꯣꯡꯕꯤꯌꯨꯀꯣ ꯇꯥꯆꯧ ꯊꯣꯡꯉ ꯂꯣꯏꯔꯦ ꯀꯩꯅꯣ ꯑꯗꯨꯒꯤꯕꯣ ꯑꯗꯨꯅꯦꯕ ꯍꯩꯃꯥ ꯇꯧꯔꯤꯁꯤ ꯌꯦꯡꯉꯨꯅꯦ ꯃꯁꯦ ꯏꯃꯥꯗ ꯍꯥꯏꯕ꯭ꯔꯣ ꯇꯥꯆꯧꯗ ꯍꯥꯏꯖꯕ ꯋꯥꯗꯣ ꯍꯥꯏꯔꯒ ꯂꯥꯏꯖ ꯏꯃꯨꯡꯂꯣꯝꯗ ꯆꯪꯈ꯭ꯔꯦ ꯅꯪ ꯑꯃꯅꯦ ꯑꯁꯤꯅ ꯍꯥꯏꯕꯗꯅꯦ ꯑꯗꯨꯝ ꯌꯥꯅꯤꯕ ꯅꯪ ꯏꯆꯟꯇꯣꯝꯕꯤꯅ ꯅꯣꯡ ꯐꯥꯗꯣꯛ ꯍꯥꯏꯖꯕꯁꯤꯗ ꯌꯥꯝ ꯑꯣꯏꯔꯝꯃꯅꯤ ꯅꯣꯡ ꯐꯥꯗꯣꯛ ꯅꯪ ꯑꯃꯀꯣ ꯅꯣꯡꯃꯒꯤ ꯅꯨꯃꯤꯠ ꯑꯃꯅꯤ ꯅꯨꯡꯊꯤꯜꯒꯤ ꯃꯇꯝꯅꯤ ꯂꯥꯏꯖ ꯃꯥꯡꯒꯣꯟꯅ ꯃꯁꯝ ꯍꯥꯠꯇꯨꯅ ꯂꯩ ꯊꯧꯕꯅ ꯏꯆꯟꯇꯣꯝꯕꯤ ꯅꯁꯝꯗꯨꯕꯨ ꯌꯥꯝꯅ ꯄꯨꯟꯕ꯭ꯔꯣ ꯈꯔ ꯄꯨꯜꯂꯦ ꯇꯥꯆꯧ ꯅꯇꯣꯝꯇ ꯍꯥꯠꯄ ꯌꯥꯒꯗ꯭ꯔꯣ ꯇꯥꯆꯧ ꯍꯥꯠꯄꯤꯌꯨꯔꯣ ꯌꯥꯅꯤꯗ ꯇꯥꯆꯧ 이마두수 ngасai chakhibadubu hojik phawba halaktrene imabu kai chakani hairamge ta chaw kaithel chatkani haibani poche khara sum leiruni haidana aduga aingondaga kemta hairamdene nangna tummaga leibadudane imana hodokpa nungai trena hairamdaba oiramani kok hodokpa yabasibu tumbaduda tawrini ne ado kaisu natabadadi adom hodorakani sauranu se Ichantombi handa halakisano akhomado asumna hainariŋaida tharosu halaklammi nuksanaga sabasida waida tawrise bema ising kita puthora oyamta haima kaino sina isau tawraga leiramisina ima ai putokpirage wado hairaga thawba imung changki nuksaga sabasida nangna yak lauraga leiramisibu karigino nang tachauga karimo hainarino imana kaithel chatpado ai haudoamdabanine haima kaithel chatpadubu nang haudoaga kaidau haibano ai pugadaba natro hai aikhoigi nate awangi nanegi pochai leiba chatpani o adugi oirdi phai masidi ba thaubasu ising putuna thoraklami ima se kadai tharo ising do loduna thaklami laijana kaigino imada haureidudi haima mi leitabai haureinidana kanaramdaidadi hairoi waramdaida khakta hairaadana kaithel chatbabu kayam wai haige wabai natro sorma biholido haima sidi nungsa sabagine yam oiramani se nangine kainu siba yengo phanekni imana phajayina nangi leirakpani laija phanek tu yengduna pamde aisisi haima kaino asu yam phajabasibu pamdebo machu phajarasu phanek si ipapai imai hekpema aina ayaudredi aigi pochai leigano haiba natro leiba hisu aitana asuk yamna phajari sibu phajadana leirakpani kaino ni nangba sibu kaida phajaino mapanga se ithi thiredana nanga mai be manawa petkhre he leibasu haitana pamde ai nangna pamdraga aigi he oithoga setpa haiduni oizaro ai pamjade wado hairaga laija imungda changki mama tharona sumaina sum tawradawni angang ni kaini pamdabagi tawri oiramni ima yare nang masu nachanupiga chap hek mane as ima sidiba nungthilgi matamdani langlenga pariga do thengnarami parina langlen tathauba kai chalino nangbo laija hoida chaluge tawbani moida hoi ta paridi kai chaluino somda somla ambani ne adu langle ta pari kai hainingino dum hairo laija do nahandagi unaba phangdre sauraga dum laikre nahandagi sauba phatriba haise hoi amado maching ama tawbani ising sopusu tholakidre ainadi thoksena haibani mana sugya yadaba ado nangna themaga amta puthokpirakpa yagadro hoi ta pari ai soidana puthorake hoi ai pukri mapal da ngairamage ko hoi adidi ta pari ai moidamta changugige hoi asumna pari chatkre langlen su laijagi manakta lai laija du tumduna leirami fajana tumbambakti natti hiptuna leibani kaino nangna matam icha chadana tumaga leiramisina sum thabak leitabagini phanikti saba loigraba loigre ngarang adudi lao ising sopa those ai tale kaigino nangna nahandagi ising sopa those yadrise khangde thoningde nangna tawrido aisu khange imada oina soknanaba haikrabani
Maram chadi nang na tawri maray do. Ay naro siba. Nang na natradi ay naro. Khangde. Ta pari do hawjik thengnay. Kay hayray no. Nahanagi nang do saw kriw na ba phangdri. Ay sawe haibadi khangi boyre. Khangradi kay no. Atay di kay hayray ba. Ising sokpuso tholaki dre. Unadaba kuire. Sawraga laikri. Aina amta puthoro o asaw budo them ki sinidana. Aina thoksu thokpiroi dabada. Aina puthora kena hairambani ko. Ay tale. Kaino laije nang khalisibo. Thokiroi ai. Nang ta pari se nungsidrabo. Kainaragi khalaba ba. Kainagi haina budi khandida. Adudi kaidoriba. Matam khara khangange na tawbani. Nangi khanganbado matam chade haiba. Maramgi wadine yam chai. Kamai chariba. Nangnadi sikitang sawba hariba. Sida sawragane yade haiba makhangandoini. Sida aina thuna phadokhrena khalo. Matung amu haura adi kamai tokdoiba. Adunane matung toroktanaba kharasu kuina sawdoiba. Nang sidiba. Asengbani nangsu sumaina tawu. Nangna kuina sawraga leiringai atopa nupi khangnakhradi kamai tawba. Adu oiredi mana aido thamoi sengna nungsiba nate. Masi adum khangdoiba. Khangdrida aisu nangi nachinse sungwat wate. Matam kharagi matungdadi laijaga parigasu luhonglami. Parigi mama mapa kanasu laitre. Pari matomtani. Nongmagi numit amani thaubaga mamagado ingkholda sambal khaduna le tharona. Masi he khahaudabadane san janglaga pochai singse loina chathomdoini tawrisi. Adune ima san mapu singsina san singse matam jana phajani haiba khangdeba. O matam jana phajalu hairuragana ne noina sambal phajana khadabagini haidoiba. Hekta haidoini ima. Aduna ne si khahobase yamna pharabani. Khara chena kachin koya yawna khahorasi. O sina si oikre nangsu ne nupi thijinaba tawrasi. Ima imau pami ko. Hoima aisu thijinaba tawrage haina khalamini. Hai khanba khaktuna yaroi. Hoiba ima. Tanjaduda thongalomdagi laijadu changlaklami. Thaubana. Thongalda changai sibu ichantombi na troima. Hoini mani ne. Amukaidongna na jano. Khanaraga laijalo. Oiramgani. Asina lakpa amane mathong chabadi oiramaroi. Laija mama hoiki nakta changsilaktuna. Ima. Ingolgi sambal kharamiro. Kaidori nangna laise. Kaino ima yumsida lakpa yadrabo. Kaidongnari nu chantombi. Kaino ta chao. Nate. Amuk khatnarira haibanida. Khatnadeba ima. Sengabro. Hoiba ima kaino khangde. Adudi kari leide nangna laise. Tamosu thabak chatkiba. Aduda yumda itomta laiba tallena lakba. O adugi oira pati pai. Aibu yamna nangdi khara toina khanabaduda pakhaliba. Aibu yam toina khanabadawna. Hoi khangi. Adudi yumdadi mi kanamta lehodre. Hoi thonglan salame. Sannunga amta changoidro nangbo. Changoida ima. Parina halakadaba kayang waliba. Ngahak watkini ima. Lao adudi imung changaga chara kaino ma thausi. Sambal khaba loiraga phajana thasi. Aikhoigi sidi loirabani ni he. Tachao adudi singju chasira. Nana lakpada kok leira uyadra ibema. Aikhoi romgido adudi thonglol hawi. Tachao phathoga leirage. Hoi tachao ado morok ti khara sahulau ko. Hoi. Thaubudu chatkre. Mama tharona. Nangi morok jabado khara haluni he. Yamna halabani ba ima. Yam hanbadugiro morok sahalau haiduba. Sidi nong phato khaktani ima. Nachindo ngamnanaba khumau. Thangjause ai paibirage changasilao. Hoi. Numidangi matamni. Laija tumba yadana haugatuna lei paridi tumduna lei isi sina. Tamo. Haugalo. Kaino laija. Haugalo haibane. As laija kaino me. Haugalo haiba. Haugalo hairaga. Kaidorage me laija ahingsida. Tungide haidadana. Tamona di nungaina tumiba. Aidi tumba yadri. Kaidobai tumba yadriba.
ꯈꯪꯗꯦ ꯑꯩꯁꯨ ꯇꯨꯃꯤꯟ ꯂꯩꯌꯨ ꯑꯗꯨꯒ ꯇꯨꯝꯕ ꯊꯦꯝꯃꯨ ꯇꯨꯝꯕ ꯊꯦꯝꯃꯣꯏ ꯇꯨꯝꯕ ꯌꯥꯗ꯭ꯔꯦ ꯍꯥꯏꯔꯒ ꯑꯗꯨꯗꯤ ꯑꯩ ꯀꯩꯗꯧ ꯍꯥꯏꯅꯣ ꯈꯪꯗꯦ ꯑꯩꯁꯨ ꯇꯨꯃꯤꯟꯅ ꯂꯩꯌꯨꯁꯦ ꯉꯥꯏꯍꯥꯛ ꯂꯩꯔꯒꯅꯦ ꯑꯗꯨꯝ ꯃꯇꯣꯝꯗ ꯇꯨꯝꯖꯈꯤꯖꯅꯤ ꯌꯥꯒꯗꯕ ꯃꯥꯟꯗ꯭ꯔꯦ ꯌꯥꯅꯤ ꯌꯥꯅꯤ ꯑꯩꯁꯨꯅꯦ ꯇꯨꯝꯅꯤꯡꯕꯅ ꯂꯣꯏꯔꯤꯁꯦ 와도 하이라가 파리도 tum게 하이나 따우리 라이잖아 그이노 tum게 떠이두바 그더러기 라이자 tumba 야지 하이라가 타모나 tum게 떠이두바 그이기노바 하이마 난 tumba 야자가 아이수 tum무노 하이로 야로이 tumba 어스 라이자 아이 tumba 야지 파오바 타모스네 tumdana 레이가다바 힐먼로 난기두디 아힝데이 tum다 까마일리 하우도이노 ꯃꯄꯥꯟꯗ ꯅꯠꯇꯦ ꯅꯪꯅ ꯂꯩꯔꯤꯁꯦ ꯏꯃꯨꯡꯗꯅꯤ ꯑꯩꯁꯨ ꯈꯪꯉꯤ ꯑꯩꯅꯦ ꯇꯨꯝꯅꯤꯡꯕꯅ ꯌꯥꯗ꯭ꯔꯦꯗ ꯌꯨꯝꯗꯗꯤ ꯑꯩꯅ ꯇꯨꯝꯕ ꯌꯥꯗꯕ ꯃꯇꯝꯗ ꯏꯃꯥꯅ ꯑꯗꯨꯝ ꯁꯪꯉꯤ ꯈꯪꯕ꯭ꯔꯥ ꯄꯥꯔꯤ ꯃꯊꯥ ꯁꯥꯅ ꯂꯩ ꯑꯩꯅ ꯇꯨꯝꯕ ꯌꯥꯈ꯭ꯔꯦ ꯍꯥꯏꯕ ꯃꯇꯝꯗꯅꯤ ꯏꯃꯥꯅ ꯇꯨꯝꯃꯤꯗꯨꯁꯨ ꯂꯥꯏꯖꯥ ꯍꯌꯦꯡ ꯉꯟꯅ ꯍꯧꯒꯠꯂꯒ ꯊꯕꯛ ꯆꯠꯇꯣꯏꯅꯤ ꯑꯩꯁꯨ ꯍꯌꯦꯡ ꯉꯟꯅ ꯍꯧꯒꯠꯇꯣꯏꯅꯤ ꯅꯪꯗꯤ ꯑꯗꯨꯝ ꯊꯦꯡꯅ ꯍꯧꯒꯠꯂꯨ ꯌꯥꯅꯤ ꯑꯩꯗꯤ ꯉꯟꯅ ꯍꯧꯒꯠꯇꯕ ꯌꯥꯔꯣꯏ ꯑꯗꯨꯅ ꯇꯨꯝꯃꯒꯦꯕ ꯌꯥꯔꯣꯏ ꯍꯥꯏꯕ ꯂꯥꯏꯖꯥ ꯅꯪ ꯁꯤꯗꯤꯕ ꯑꯩꯁꯦ ꯁꯦꯟꯅꯕꯤꯕ ꯉꯝꯃꯣꯏꯗꯕ ꯑꯣꯏꯔꯒꯗꯤ ꯀꯩꯗꯧꯕꯒꯤ ꯂꯧꯕꯤꯔꯤꯅꯣ ꯄꯥꯔꯤ ꯃꯊꯥ ꯁꯥꯅ ꯂꯥꯏꯖꯥ ꯑꯍꯤꯡꯁꯤꯗꯅꯦ ꯅꯪ ꯅꯤꯡꯉꯥꯏ ꯇꯧꯔꯤꯁꯤꯕꯨ ꯀꯩꯒꯤꯅꯣꯕ ꯇꯥꯃꯣꯅ ꯁꯦꯟꯅꯕꯤꯕ ꯉꯝꯃꯣꯏ ꯍꯥꯏꯔꯒꯗꯤ ꯑꯩ ꯏꯃꯥꯒꯤ ꯅꯥꯛꯇ ꯑꯗꯨꯝ ꯂꯩꯖꯔꯝꯒꯅꯤꯌꯦ ꯂꯥꯏꯖꯥ ꯑꯩ ꯌꯥꯝ ꯁꯥꯎꯅꯤꯡꯉꯤꯗ ꯌꯥꯔꯦꯁꯦ ꯑꯩ ꯇꯨꯝꯃꯔꯣꯏ ꯅꯪ ꯇꯨꯝꯕ ꯌꯥꯗ꯭ꯔꯤꯕ ꯐꯥꯎꯕ ꯑꯩ ꯇꯨꯝꯃꯔꯣꯏ ꯁꯦꯡꯉꯕꯣ ꯁꯦꯡꯉꯤ ꯑꯗꯨꯅꯦꯕ ꯅꯪ ꯇꯨꯝꯅꯕ ꯍꯣꯠꯅꯖꯔꯣ ꯑꯩ ꯁꯪꯉꯒꯦ ꯂꯥꯏꯖꯥ ꯅꯣꯛꯐꯦꯠ ꯇꯧꯅ ꯍꯣꯏ ꯄꯥꯔꯤꯅ ꯃꯇꯣꯝꯇ ꯈꯜꯂꯤ ꯃꯥꯒꯤ ꯃꯔꯩꯁꯤꯗꯤꯕ ꯈꯥꯡꯕ ꯂꯥꯛꯄꯒ ꯉꯝꯒꯗꯕ ꯅꯠꯇꯦ ꯃꯇꯝ ꯈꯔꯒꯤ ꯃꯇꯨꯡꯗꯅꯤ ꯂꯥꯏꯖꯥꯗꯣ ꯃꯁꯥ ꯉꯝꯂꯝꯗꯦ ꯂꯥꯏꯖꯥ ꯃꯁꯥ ꯉꯝꯗꯅ ꯃꯥꯡꯒꯣꯜꯗꯨꯗ ꯐꯝꯗꯨꯅ ꯂꯩ ꯄꯥꯔꯤ ꯊꯣꯛꯂꯛꯇꯨꯅ ꯂꯥꯏꯖꯥ ꯁꯦ ꯆꯝꯐꯨꯠꯁꯦ ꯈꯔ ꯆꯥꯁꯜꯂꯨꯁꯦ ꯑꯩ ꯀꯩꯝꯇ ꯆꯥꯅꯤꯡꯗꯦ ꯂꯥꯏꯖꯥꯅ ꯁꯨꯛꯇꯣꯛꯇꯨꯅ ꯍꯥꯏꯔꯛꯄꯅꯤ ꯆꯥꯅꯤꯡꯗꯕ ꯌꯥꯔꯣꯏꯁꯦ ꯉꯔꯥꯡꯗꯒꯤ ꯀꯩꯝꯇꯁꯨ ꯆꯥꯎ ꯍꯥꯏꯕ ꯌꯥꯗꯦ ꯆꯝꯐꯨꯠꯁꯦ ꯈꯔ ꯆꯥꯁꯦꯕ ꯅꯠꯇ꯭ꯔꯗꯤꯅꯦ ꯅꯁꯥꯁꯦ ꯅꯥꯕ ꯁꯨꯝ ꯍꯦꯟꯖꯤꯜꯂꯛꯑꯅꯤ ꯑꯗꯣ ꯑꯩ ꯆꯥꯅꯤꯡꯗꯦꯕ ꯑꯃꯨꯛꯇꯪ ꯑꯣꯏꯔꯁꯨ ꯆꯥꯁꯤꯗ ꯑꯩ ꯆꯥꯅꯤꯡꯗꯦꯕ ꯐꯔꯦ ꯐꯔꯦ ꯑꯗꯨꯗꯤ ꯆꯥꯛ ꯑꯣꯏꯅ ꯆꯥꯅꯅꯕ ꯑꯩ ꯆꯥꯛ ꯊꯣꯡꯉꯨꯈꯤꯀꯣ ꯆꯥꯛꯁꯨ ꯆꯥꯅꯤꯡꯗꯦ ꯑꯩ ꯆꯥꯛꯇꯤ ꯆꯥꯗꯕ ꯌꯥꯔꯣꯏ ꯈꯤꯇꯪ ꯑꯣꯏꯔꯁꯨ ꯆꯥꯛꯈꯣꯝ ꯑꯃꯇꯪ ꯑꯣꯏꯔꯁꯨ ꯆꯥꯒꯗꯕꯅꯤ ꯈꯪꯉꯕ ꯂꯥꯏꯖꯥ ꯅꯤꯡꯉꯥꯏ ꯇꯧꯗꯨꯅ ꯑꯩ ꯆꯥꯅꯤꯡꯗꯦ ꯍꯥꯏꯕ ꯁꯦ ꯁꯤꯗꯅꯦ ꯅꯤꯡꯊꯤꯅ ꯄꯣꯊꯥꯔꯒ ꯂꯩꯔꯝꯃꯨ ꯀꯥꯏ ꯆꯠꯀꯦ ꯍꯥꯏꯅꯣ ꯆꯥꯛꯈꯨꯝꯗꯅꯦ ꯑꯩ ꯆꯥꯛ ꯊꯣꯡꯉꯨꯒꯦꯕ ꯆꯥꯛꯇꯣ ꯑꯩ ꯆꯥꯅꯤꯡꯗ꯭ꯔꯦ ꯍꯥꯏꯔꯦꯗꯅ ꯑꯗꯨꯗꯤ ꯀꯩꯅꯣ ꯅꯪ ꯆꯥꯅꯤꯡꯉꯤꯁꯦ ꯑꯩꯉꯣꯟꯗ ꯍꯥꯏꯔꯛꯑꯣ ꯀꯩꯝꯇ ꯆꯥꯅꯤꯡꯗꯦ ꯍꯥꯏꯕ ꯑꯩ ꯂꯣꯏꯗꯣꯔꯤꯗ ꯑꯅꯥꯕ ꯑꯩꯉꯣꯟꯗꯕꯨ ꯀꯩ ꯆꯥꯅꯤꯡꯒꯦ ꯑꯅꯥꯕ ꯑꯩꯅ ꯀꯩ ꯆꯥꯅꯤꯡꯗꯣꯔꯤꯒꯦ ꯑꯗꯨꯗꯤꯅꯦ ꯆꯥꯛ ꯑꯝꯇ ꯊꯣꯡꯉꯨꯈꯤꯒꯦ ꯑꯩ ꯇꯥꯃꯣꯅ ꯆꯥꯛꯇꯣ ꯊꯣꯡꯒꯦ ꯍꯥꯏꯔꯒꯅꯅꯦ ꯁꯤꯗ ꯑꯣꯏꯅ ꯊꯣꯡꯉꯨ ꯀꯩꯅꯣ ꯂꯥꯏꯖꯥ ꯁꯤꯗꯕꯨ ꯀꯃꯥꯏꯅ ꯆꯥꯛ ꯊꯣꯡꯗꯣꯏꯅꯣ ꯃꯥꯡꯒꯣꯟꯁꯤꯗ ꯁꯤꯗ ꯊꯣꯡꯕ ꯌꯥꯗ꯭ꯔꯗꯤꯅꯦ ꯊꯣꯡꯉꯨꯔꯅꯨ ꯁꯤꯗ ꯑꯗꯨꯝ ꯐꯝꯃꯨꯕ ꯑꯗꯨ ꯑꯣꯏꯔꯒꯅ ꯂꯥꯛꯑꯣ ꯅꯪꯒꯤꯁꯦ ꯆꯥꯛꯈꯨꯝꯗ ꯑꯣꯏꯅ ꯄꯣꯊꯥꯔꯣ ꯑꯗꯨꯒ ꯑꯩꯅ ꯆꯥꯛ ꯊꯣꯡꯉꯒꯦ ꯑꯩ ꯏꯃꯨꯡꯗ ꯂꯩꯅꯤꯡꯗꯦꯕ ꯁꯤꯗ ꯑꯣꯏꯅ ꯂꯩꯅꯤꯡꯉꯦꯕ ꯏꯃꯨꯡꯗ ꯂꯩꯕꯗꯣ ꯌꯥꯝ ꯐꯨꯜꯂꯦꯕ ꯄꯥꯔꯤ ꯁꯣꯔ ꯑꯃ ꯁꯥꯡꯅ ꯍꯣꯟꯇꯣꯛꯇꯨꯅ ꯂꯩ ꯂꯥꯏꯖꯥꯅ ꯇꯥꯃꯣ ꯁꯤꯗ ꯐꯝꯕꯁꯦ ꯀꯌꯥꯝ ꯋꯥꯔꯒꯦꯕ ꯋꯥꯕꯒꯤ ꯅꯠꯇꯦꯌꯦ ꯏꯕꯥꯅꯤꯁꯦ ꯁꯨꯝ ꯐꯝꯃ ꯂꯩꯔꯒ ꯆꯔꯥ ꯍꯦꯜꯂꯁꯦ ꯍꯥꯏꯔꯣ ꯑꯩꯗꯤ ꯆꯥꯅꯤꯡꯗꯦ ꯍꯥꯏꯕ ꯍꯩꯃꯥ ꯑꯩꯁꯨ ꯆꯥꯔꯅꯨ ꯍꯥꯏꯔꯣ ꯅꯣꯡꯃ ꯈꯛꯇꯪ ꯍꯦꯟꯕꯕꯨ ꯀꯌꯥꯝ ꯀꯥꯏꯔꯒꯦ ꯉꯔꯥꯡꯗꯒꯤꯅꯦ ꯑꯩꯅ ꯆꯥꯛ ꯆꯥꯔꯛꯇ꯭ꯔꯤꯁꯦ ꯑꯗꯨꯗꯤ ꯑꯩꯁꯨ ꯆꯥꯗꯦ ꯀꯩꯅꯣ ꯏꯕꯥꯅꯤ ꯄꯨꯟꯅ ꯁꯣꯟꯃꯤꯟꯅꯔꯁꯦ ꯍꯥꯏꯔꯣ ꯑꯩꯒꯤꯗꯃꯛꯇ ꯅꯨꯃꯤꯠ ꯅꯤꯅꯤ ꯍꯨꯝꯅꯤ ꯈꯛꯇꯪ ꯆꯔꯥ ꯍꯦꯟꯕꯕꯨ ꯀꯌꯥꯝ ꯀꯥꯏꯔꯒꯦ ꯂꯥꯏꯖꯥ ꯅꯪꯅ ꯇꯧꯔꯤꯕ ꯃꯔꯩꯁꯤ ꯀꯩꯅꯣ ꯑꯩꯅ ꯇꯧꯔꯤꯁꯤꯕꯨ ꯃꯔꯩꯔꯣ ꯄꯥꯔꯤ ꯁꯥꯎꯅꯤꯡꯂꯛꯇꯨꯅ ꯅꯪ ꯍꯦꯜꯂꯕꯁꯨꯅꯦ ꯑꯩꯗꯤ ꯆꯔꯥ ꯍꯦꯟꯕ ꯌꯥꯔꯣꯏ 와도 하이라가 파리도 이몽다 짱키 라이자 사우나 아야 아이몬다 콘 깐나가 라우라메 아이디 차드스 야이 까이나 라이자 이몽놈다 온신도나 사우나 아이나이 하이바 강이네바 아이세 나리네바 아두가 아이몬다가 와가세 깐나칸나 ngangammaga 아이나 하이바 야드나 이몽다가 짱크레바 강니 마나 아이 깸다 누시바 나테바 누시바 사두나 떡시나리니 강 아이나 나바시다
ꯃꯥꯒꯤ ꯅꯨꯡꯁꯤꯗꯕꯗꯣ ꯎꯠꯊꯣꯔꯛꯏꯅꯦꯕ ꯈꯪꯅꯤꯃ ꯁꯨꯃꯥꯏꯅ ꯑꯩꯉꯣꯟꯗ ꯊꯤꯅ ꯇꯧꯕ ꯑꯩ ꯏꯄꯥꯝꯗ ꯆꯠꯈꯤꯒꯦꯕ ꯃꯥ ꯃꯇꯣꯝꯇ ꯂꯩꯖꯍꯧꯁꯅꯨ ꯑꯩ ꯂꯩꯇ꯭ꯔꯒ ꯑꯋꯥꯕ ꯅꯨꯡꯉꯥꯏꯇꯕꯗꯣ ꯈꯥꯡꯉꯒ ꯐꯒꯗꯕꯅꯤ ꯋꯥꯗꯣ ꯍꯥꯏꯔꯒ ꯂꯥꯏꯖ ꯍꯧꯒꯠꯇꯨꯅ ꯃꯄꯥꯝꯗ ꯂꯥꯛꯂꯝꯃꯤ ꯊꯧꯕꯒ ꯃꯃꯥꯒꯗꯨ ꯃꯥꯡꯒꯣꯜꯗ ꯂꯩꯕꯅꯤ ꯂꯥꯏꯖ ꯆꯪꯉꯛꯇꯨꯅ ꯏꯃꯥ ꯍꯩꯃꯥ ꯈꯪꯉꯤꯅꯦ ꯅꯪꯕꯣ ꯂꯥꯏꯖ ꯃꯥꯡꯒꯣꯜꯗꯨꯗ ꯀꯥꯈꯠꯇꯨꯅ ꯐꯝꯃꯒ ꯂꯩ ꯊꯔꯣꯅ ꯀꯩꯗꯧꯔꯦ ꯑꯌꯨꯛ ꯉꯟꯇꯥꯁꯤꯗ ꯂꯥꯏꯖ ꯈꯨꯝꯗꯦ ꯊꯧꯕꯅ ꯏꯆꯟꯇꯣꯝꯕꯤ ꯀꯩ ꯍꯥꯏꯒꯦ ꯅꯪꯕꯣ ꯀꯩꯁꯨ ꯍꯥꯏꯗꯦ ꯇꯥꯆꯧ ꯅꯪꯕꯨ ꯅꯁꯥꯗꯣ ꯏꯁꯣꯛ ꯁꯣꯛꯇꯅ ꯎꯏꯅꯦ ꯍꯣꯏꯅꯦ ꯅꯁꯥꯒ ꯉꯝꯗꯕꯔꯣ ꯅꯃꯥꯏ ꯅꯃꯤꯠꯀꯥꯗꯣ ꯏꯀꯨꯠ ꯀꯨꯠꯂꯗꯅ ꯂꯥꯏꯖ ꯄꯦꯔꯤ ꯄꯦꯔꯤ ꯇꯧꯗꯨꯅ ꯏꯃꯥ ꯍꯥꯏꯌꯨꯅꯦ ꯍꯥꯏꯌꯨꯅꯦ ꯇꯥꯆꯧ 이찬돈비 ꯀꯩꯗꯧꯔꯒꯦ ꯑꯩꯁꯦ ꯉꯔꯥꯡꯗꯒꯤ ꯏꯁꯥ ꯉꯝꯗ꯭ꯔꯤꯅꯦ ꯍꯩꯃꯥ 이찬돈비ꯕꯣ ꯍꯣꯏ ꯇꯥꯆꯧ ꯑꯩ ꯅꯥꯔꯤꯅꯤ ꯅꯥꯔꯒ ꯌꯨꯝꯗ ꯄꯣꯊꯥꯔꯒ ꯂꯩꯒꯦꯗꯤ ꯍꯥꯏꯗꯗꯅ ꯁꯤꯗ ꯀꯩꯗꯧꯕ ꯂꯥꯛꯏꯕ ꯋꯥꯅꯅꯕ ꯁꯤꯗꯤ ꯑꯩꯒꯤ ꯌꯨꯝ ꯅꯠꯇ꯭ꯔꯣ ꯍꯩ ꯑꯗꯨ ꯍꯥꯏꯕ ꯅꯠꯇꯦ ꯑꯩ ꯉꯁꯤꯗꯒꯤ ꯌꯨꯝꯁꯤꯗ ꯂꯩꯔꯗꯕꯅꯤ ꯀꯔꯤꯅꯣꯅꯦ ꯃꯁꯤꯅ ꯉꯥꯡꯉꯤꯁꯤꯕꯣ ꯑꯩ ꯃꯣꯏ ꯃꯌꯨꯝꯗꯨꯗ ꯂꯩꯕ ꯉꯝꯃꯔꯣꯏ ꯑꯃꯨꯛ ꯀꯩꯗꯧꯅꯔꯒꯦ ꯃꯔꯤꯒ ꯈꯠꯅꯔꯤꯔꯣ ꯅꯪꯕꯣ ꯍꯣꯏ ꯑꯩ ꯃꯥꯒ ꯈꯠꯅꯔꯒ ꯂꯥꯛꯏꯅꯤ ꯅꯁꯥ ꯉꯝꯗ꯭ꯔꯤꯀꯥꯟꯗꯨꯗ ꯀꯔꯤꯒꯤ ꯈꯠꯅꯔꯤꯅꯣ ꯅꯣꯏꯕꯣ ꯑꯉꯥꯡ ꯃꯆꯥꯗꯧꯅ ꯑꯗꯨꯅꯦ ꯑꯩ ꯏꯁꯥ ꯉꯝꯗꯦ ꯍꯥꯏꯕꯁꯦ ꯃꯥ ꯋꯥꯈꯜꯗ ꯀꯩꯝꯇ ꯈꯟꯗꯗꯕꯅꯤ ꯂꯥꯛꯑꯣ ꯂꯥꯛꯑꯣ ꯏꯃꯨꯡꯗꯅꯦ ꯑꯝꯇ ꯅꯤꯡꯊꯤꯅ ꯄꯣꯊꯥꯔꯣ ꯂꯥꯛꯑꯣ ꯐꯤꯕꯝꯗꯨꯒ ꯑꯩ ꯄꯣꯊꯥꯔꯣꯏ ꯏꯃꯥ ꯏꯃꯥ ꯅꯪꯕꯨ ꯅꯥꯏ ꯍꯥꯏꯗꯥꯏꯅꯦ ꯋꯥꯗ꯭ꯔꯣ ꯅꯁꯥꯗꯣ ꯋꯥꯕꯗꯒꯤ ꯁꯥꯎꯅꯤꯡꯕꯅ ꯍꯦꯜꯂꯦ ꯏꯃꯥ ꯏꯃꯥ ꯏꯄꯦꯝꯃ ꯅꯪꯅ ꯂꯥꯛꯏꯁꯤꯕꯨ ꯄꯥꯔꯤꯕꯨ ꯈꯪꯍꯧꯕ꯭ꯔꯣ ꯈꯪꯍꯧꯗꯦ ꯅꯠꯇꯦ ꯀꯔꯤ ꯃꯔꯝꯒꯤꯅꯣꯕ ꯅꯈꯣꯏ ꯑꯅꯤꯅ ꯈꯠꯅꯔꯤꯁꯦ ꯏꯃꯥ ꯃꯥꯅ ꯀꯧꯕ ꯂꯥꯛꯑꯁꯨ ꯑꯩꯗꯤꯅꯦ ꯁꯨꯡꯆꯠ ꯆꯠꯂꯣꯏ ꯍꯩ ꯈꯤꯇꯪ ꯈꯠꯅꯕꯒꯤ ꯅꯈꯣꯏꯕꯨ ꯀꯥꯏꯅꯕ ꯌꯥꯗꯧꯔꯤꯕ꯭ꯔോ ꯀꯥꯏꯅꯔꯗꯕꯅꯤ ꯑꯩꯗꯤ ꯏꯃꯥ ꯍꯩ ꯑꯗꯨ ꯉꯥꯛꯇꯅꯤ ꯅꯪꯒꯤꯗꯤ ꯑꯩꯅꯗꯤꯅꯦ ꯀꯥꯏꯅꯔꯁꯦ ꯍꯥꯏꯕꯅꯤ ꯃꯥꯅ ꯌꯥꯗꯕ ꯃꯆꯤꯟꯁꯤꯅ ꯉꯥꯡꯖ ꯁꯥꯔꯤꯁꯤ ꯌꯦꯡꯉꯨꯅꯦꯍꯦ ꯂꯥꯏꯖ ꯊꯧꯕꯗ ꯑꯣꯟꯁꯤꯟꯗꯨꯅ ꯇꯥꯆꯧ ꯀꯩꯒꯨꯝꯕ ꯃꯥꯅ ꯑꯩ ꯂꯧꯕ ꯂꯥꯛꯑꯗꯤꯅꯦ ꯑꯩ ꯂꯩꯇꯦ ꯈꯔ ꯍꯥꯏꯌꯨꯀꯣ ꯍꯩ ꯀꯔꯤꯒꯤ ꯂꯩꯇꯦ ꯍꯥꯏꯗꯣꯏꯕ ꯄꯥꯈꯠꯍꯟꯒꯦ ꯈꯔ ꯑꯗꯣ ꯃꯔꯝꯗꯣ ꯁꯦꯡꯅ ꯍꯥꯏꯔꯛꯑꯣ ꯀꯔꯤꯒꯤ ꯈꯠꯅꯔꯤꯅꯣ ꯏꯆꯟꯇꯣꯝꯕꯤ ꯀꯩꯒꯤ ꯈꯠꯅꯔꯤꯅꯣ ꯍꯥꯏꯕꯗꯣ ꯏꯃꯥꯒ ꯇꯥꯆꯧꯒꯗ ꯁꯦꯡꯅ ꯍꯥꯏꯔꯛꯑꯣ ꯄꯥꯔꯤ ꯃꯥꯅ ꯂꯝ ꯍꯦꯜꯂꯗꯤ ꯇꯥꯆꯧ ꯂꯩꯔꯤꯗꯅ ꯇꯥꯆꯧꯅꯅꯦ ꯈꯨꯠ ꯆꯥꯅ ꯋꯥꯔꯛꯇꯣꯏꯅꯤ ꯇꯥꯆꯧ ꯍꯥꯏꯔꯣ ꯍꯥꯏꯔꯣ ꯇꯥꯆꯧ ꯃꯥꯅ ꯑꯩꯁꯦ ꯆꯥꯛ ꯆꯥꯗ꯭ꯔꯁꯨ ꯌꯥꯏ ꯃꯥꯗꯤ ꯆꯥꯗꯕ ꯌꯥꯗꯦ ꯍꯥꯏꯕ ꯑꯦ 이찬ꯗꯕꯨ ꯃꯥꯅ ꯑꯗꯨꯃꯥꯏꯅ ꯍꯥꯏꯕ ꯌꯥꯕ꯭ꯔꯣ ꯍꯥꯏ ꯅꯪꯅ ꯀꯔꯤ ꯍꯥꯏꯔꯨꯕꯗ ꯄꯥꯔꯤꯅ ꯑꯗꯨꯝꯅ ꯍꯥꯏꯔꯛꯏꯕ ꯄꯥꯔꯤꯅ ꯑꯗꯨꯃꯥꯏꯅ ꯍꯦꯛꯇ ꯍꯥꯏꯒꯗꯕ ꯅꯠꯇꯦ ꯏꯃꯥꯒꯤꯁꯦ ꯑꯩꯁꯦ ꯊꯥꯖꯗꯕꯒꯤ ꯋꯥꯔꯣ ꯊꯥꯖꯗꯕꯒꯤ ꯅꯠꯇꯦ ꯅꯪꯅ ꯀꯔꯤꯅꯣꯃꯗꯤ ꯍꯥꯏꯔꯝꯒꯅꯤ ꯑꯗꯨ ꯅꯠꯇꯅ ꯃꯥꯅ ꯍꯦꯛꯇ ꯍꯥꯏꯔꯛꯄ ꯌꯥꯕ ꯅꯠꯇꯦ ꯑꯩꯅ ꯅꯥꯕꯅꯤꯅ ꯀꯩꯝꯇ ꯆꯥꯅꯤꯡꯗꯦ ꯍꯥꯏꯕ ꯑꯗ ꯃꯥꯅ ꯆꯥꯎ ꯆꯥꯎꯋꯦ ꯑꯩꯅ ꯆꯥꯅꯤꯡꯗꯦ ꯍꯥꯏꯕ ꯃꯈꯥ ꯍꯥꯏꯔꯛꯑꯣ ꯑꯗꯨꯒ ꯑꯩꯅ ꯆꯥꯔꯒꯨꯝꯁꯦ ꯆꯥꯛꯇꯣ ꯍꯥꯏꯕ ꯑꯩꯒꯤ ꯅꯥꯛꯇ ꯂꯦꯡꯗꯅ ꯐꯝꯃꯒ ꯂꯩꯌꯨ ꯍꯥꯏꯕ ꯑꯗ ꯃꯥꯅ ꯌꯥꯗꯗꯅ ꯆꯥꯛ ꯊꯣꯡꯕ ꯆꯪꯈ꯭ꯔꯤꯕ ꯑꯣ ꯑꯗꯨꯒꯤꯔ ꯅꯪꯅ ꯁꯥꯎꯔꯤꯁꯦ ꯃꯥꯅꯦ ꯑꯩꯅ ꯍꯥꯏꯕ ꯏꯟꯐꯝ ꯊꯣꯛꯇ꯭ꯔꯣ ꯐꯔꯕꯁꯨ ꯐꯠꯇ꯭ꯔꯕꯁꯨ ꯑꯩꯁꯨ ꯅꯥꯔꯤꯕꯅꯤ ꯑꯗꯨꯗꯤ ꯑꯩꯅ ꯍꯥꯏꯕ ꯏꯟꯐꯝ ꯊꯣꯛꯇ꯭ꯔꯕ ꯅꯠꯇꯦ ꯑꯩꯉꯣꯟꯗ ꯈꯣꯟ ꯀꯟꯅ ꯉꯥꯡꯉꯝꯃꯒ ꯆꯥꯛ ꯊꯣꯡꯕ ꯆꯪꯈ꯭ꯔꯤꯅꯤꯅꯦ ꯊꯧꯕꯗꯤ ꯋꯥ ꯉꯥꯡꯗ ꯀꯣꯛ ꯄꯥꯏꯗꯨꯅ ꯂꯩ ꯃꯃꯥ ꯊꯔꯣꯅ ꯏꯃꯥꯒꯤ ꯕꯦꯝꯃ ꯅꯪ ꯅꯁꯥꯒ ꯉꯝꯗꯕꯁꯤꯗ ꯑꯩ ꯋꯥ ꯌꯥꯝ ꯉꯥꯡꯅꯤꯡꯗꯦ ꯑꯗꯨꯅꯅꯦ ꯏꯃꯨꯡꯗ ꯉꯥꯏꯍꯥꯛ ꯄꯣꯊꯥꯎꯁꯨ ꯆꯠꯂꯣ ꯅꯌꯥ ꯅꯨꯄꯥ ꯂꯥꯛꯑꯗꯤ ꯑꯩ ꯂꯩꯇꯦ ꯍꯥꯏꯌꯨꯀꯣ ꯍꯣꯏ ꯍꯣꯏ ꯂꯥꯏꯖꯗꯨ ꯏꯃꯨꯡꯗ ꯆꯪꯈꯤ ꯊꯔꯣ ꯃꯆꯥꯅꯨꯄꯥꯗ ꯑꯣꯟꯁꯤꯟꯗꯨꯅ ꯇꯥꯔꯦꯗꯅ ꯅꯪꯁꯨ ꯍꯥꯏꯔꯤꯕ ꯃꯌꯥꯝꯁꯦ ꯍꯣꯏ ꯃꯥ ꯇꯥꯕ ꯌꯥꯕ ꯋꯥ ꯌꯥꯎꯔꯤꯕ꯭ꯔꯥ ꯌꯦꯡꯉꯨ ꯃꯥꯅ ꯍꯥꯏꯔꯤꯕ ꯃꯌꯥꯝꯁꯦ ꯑꯝꯇꯕꯨ ꯌꯥꯎꯗꯦꯗ ꯑꯁꯤꯒꯤꯗꯃꯛꯇ ꯊꯑꯣꯏꯅ ꯁꯥꯎꯔꯒ ꯌꯨꯝꯁꯤꯗ ꯂꯥꯛꯏꯅꯦꯕ ꯃꯁꯥꯒ ꯉꯝꯗꯕꯁꯤda ꯌꯥꯝꯅ ꯉꯥꯡꯁꯜꯂꯨꯅꯨꯗ ꯏꯃꯥ ꯅꯠꯇꯦ ꯑꯁꯤꯕꯨ ꯄꯥꯔꯤꯗꯨꯕꯨ ꯀꯃꯥꯏ ꯂꯣꯏꯅꯖꯥꯠꯅꯣ ꯈꯪꯗꯦꯗ ꯏꯃꯥ ꯑꯁꯨꯛ ꯌꯥꯝꯅ ꯃꯔꯩ ꯀꯟꯕ ꯏꯆꯥꯁꯤꯕꯨ ꯃꯔꯩ ꯀꯟꯕꯒꯤ ꯋꯥꯅꯤ ꯐꯕꯗꯤ ꯑꯗꯨꯝ ꯐꯕꯅꯤ ꯃꯇꯥꯡꯁꯤꯗꯅꯦ ꯑꯃꯨꯛ ꯀꯟꯈꯠꯂꯛꯏꯕ ꯁꯨꯝ ꯍꯥꯏꯕꯅꯤꯕ ꯏꯃꯥ ꯃꯁꯤ ꯄꯨꯝꯕꯁꯦ ꯅꯪꯅ ꯊꯣꯛꯍꯜꯂꯤ ꯅꯠꯇ꯭ꯔꯣ ꯑꯁ ꯏꯃꯥ ꯅꯍꯥꯟꯋꯥꯏ ꯑꯩꯅ ꯁꯤ ꯊꯣꯛꯀꯅꯤ ꯍꯥꯏꯕ ꯅꯠꯇ꯭ꯔꯣ ꯑꯩꯗꯤ ꯁꯨꯝ ꯌꯥꯔꯦ ꯌꯥꯔꯦ ꯈꯪꯉꯕꯅꯤ ꯅꯪꯁꯨ ꯈꯤꯇꯪ ꯇꯧꯕꯩꯁꯨ ꯁꯤꯗ ꯃꯔꯩ ꯇꯧꯗꯅ ꯐꯔꯤꯉꯩꯗꯗꯤ ꯐꯩꯗꯣ
ꯏꯆꯤꯡ ꯀꯥꯕ ꯃꯇꯝꯗꯒꯗꯤꯅꯦ ꯌꯥꯝꯅ ꯁꯥꯎꯅꯤꯡꯗꯣꯏꯖꯥꯠꯅꯤ. ꯈꯪꯗꯦꯗ ꯏꯃꯥ ꯑꯩꯁꯨ. ꯑꯁꯦ ꯑꯩꯗꯤ ꯊꯦꯝꯕ ꯉꯝꯃꯣꯏ. ꯑꯩꯅ ꯊꯦꯝꯃꯣ ꯍꯥꯏꯔꯣ? ꯅꯪꯅ ꯊꯦꯝꯗ꯭ꯔꯗꯤ ꯀꯅꯥꯅ ꯊꯦꯝꯗꯣꯏꯕ? ꯑꯁ ꯏꯃꯥ. ꯄꯥꯔꯤꯅꯁꯨ ꯃꯥꯒꯤ ꯃꯑꯣꯡꯁꯤꯗꯅꯦ ꯂꯧꯕ ꯂꯥꯛꯅꯤꯡꯉꯣꯏ. ꯃꯥꯗꯤꯅꯦ ꯃꯔꯝ ꯆꯥꯗꯅ ꯁꯥꯎꯏ ꯍꯥꯏꯗꯅ ꯁꯥꯎꯅꯤꯡꯕꯕꯨ ꯂꯣꯏꯔꯝꯃꯅꯤ. ꯑꯗꯨꯕꯨꯗꯤ ꯆꯨꯝꯃꯤ. ꯅꯪꯅ ꯊꯣꯛꯍꯟꯕ ꯉꯥꯛꯇꯅꯤ ꯑꯗꯨꯅ. ꯅꯪꯅ ꯊꯦꯝꯃꯒ ꯅꯆꯟꯅꯨꯄꯤꯁꯦ ꯃꯁꯥ ꯈꯔ ꯅꯨꯡꯉꯥꯏꯔꯒ ꯃꯌꯨꯝꯗ ꯊꯤꯟꯈꯣ. ꯆꯠꯇꯕꯁꯨ ꯌꯥꯔꯣꯏ ꯍꯥꯏꯌꯨ. ꯅꯝꯗꯅ ꯆꯠꯍꯟꯈꯤꯒꯗꯕꯅꯤ. ꯑꯗꯨꯒ ꯉꯁꯤ ꯇꯧꯔꯤꯕ ꯑꯁꯤꯒꯨꯝꯅ ꯃꯇꯨꯡ ꯇꯧꯗꯅꯕ ꯅꯪꯅ ꯐꯖꯅ ꯋꯥꯔꯤ ꯁꯥꯈꯣ. ꯋꯥꯈꯜ ꯇꯥꯅꯅꯕ. ꯈꯪꯉꯕ꯭ꯔꯣ? ꯊꯧꯕꯁꯨ ꯇꯞꯅ. ꯍꯣꯏ ꯏꯃꯥ. ꯅꯨꯡꯉꯥꯏꯔꯝꯃꯅꯤ ꯍꯧꯖꯤꯛꯇꯤ. ꯀꯦꯍꯟꯈꯣꯗꯅ. ꯌꯥꯔꯦꯕ ꯏꯃꯥ. ꯑꯁꯨꯝꯅ ꯊꯧꯕ ꯃꯥꯅ ꯃꯆꯟꯅꯨꯄꯤꯕꯨ ꯊꯦꯝꯗꯨꯅ ꯅꯨꯄꯥ ꯃꯌꯨꯝꯗ ꯑꯃꯨꯛ ꯊꯤꯟꯕꯤꯔꯝꯃꯤ. ꯋꯥꯈꯜ ꯇꯥꯅꯅꯕ ꯃꯑꯣꯡꯗꯁꯨ ꯋꯥꯔꯤ ꯀꯌꯥ ꯑꯃ ꯁꯥꯕꯤꯔꯝꯃꯤ.